ꯅꯨꯄꯤ ꯃꯆꯥꯁꯤꯡ ꯑꯣꯔ ꯅꯠꯇ꯭ꯔꯒ ꯅꯨꯄꯤ ꯑꯣꯏꯕꯤꯁꯤꯡꯅ ꯅꯈꯣꯏꯒꯤꯗꯃꯛꯇ ꯆꯩꯉꯥꯛ ꯑꯃ ꯂꯩꯔꯕꯅꯤ, ꯄꯥꯡꯒꯜ ꯑꯃ ꯄꯤꯔꯕꯅꯦꯕ꯫ ꯏꯁꯣꯔꯅ ꯅꯣꯏꯗ ꯈꯥꯡꯕ ꯉꯝꯕꯒꯤ ꯄꯥꯡꯒꯜ ꯃꯌꯥꯝ ꯑꯃ ꯄꯤꯔꯝꯃꯤꯗꯅ꯫ ꯑꯗꯨꯒ ꯑꯗꯨꯒꯤ ꯃꯊꯛꯇꯨꯗ ꯑꯃꯨꯛꯁꯨ ꯑꯩꯈꯣꯏꯒꯤ ꯂꯩꯄꯥꯛꯁꯤꯒꯤ ꯂꯣꯅ ꯅꯣꯏꯗ ꯃꯇꯦꯡ ꯑꯁꯨꯛ ꯆꯥꯎꯅ ꯄꯥꯡꯉꯕꯅꯦꯕ, ꯆꯩꯉꯥꯛ ꯑꯃ ꯄꯤꯔꯕꯅꯦꯕ꯫ ꯑꯗꯨꯅ ꯅꯣꯏ ꯀꯤꯐꯝ ꯊꯣꯛꯇꯦ꯫ ꯅꯨꯄꯤ ꯍꯥꯏꯕꯁꯤꯒ ꯅꯨꯄꯥ ꯍꯥꯏꯕꯁꯦ, ꯑꯁꯤꯒꯁꯤ ꯑꯩꯈꯣꯏꯒꯤ ꯁꯦꯝꯕꯤꯕ ꯃꯄꯨꯅ ꯄꯤꯔꯛꯑꯝꯕꯅꯤ, ꯅꯈꯣꯏꯁꯤ ꯃꯤꯑꯣꯏꯕꯅꯤꯅ꯫ ꯃꯤꯑꯣꯏꯕꯁꯤꯗ ꯃꯈꯜ ꯑꯅꯤ ꯈꯛꯇꯅꯤ ꯄꯤꯔꯤꯁꯦ, ꯑꯃꯅ ꯅꯨꯄꯤ ꯑꯃ, ꯑꯃꯅ ꯅꯨꯄꯥ ꯑꯃ꯫ ꯑꯩꯅ ꯉꯁꯤ ꯍꯧꯖꯤꯛ ꯈꯨꯕꯥꯛ ꯈꯨꯖꯒꯦꯕꯁꯦ, ꯈꯨꯕꯥꯛ ꯈꯨꯔꯤꯁꯤ ꯅꯥꯝꯃꯇꯅ ꯈꯨꯔꯒ ꯍꯧꯕ ꯌꯥꯗꯦꯕ, ꯑꯅꯤ ꯈꯨꯔꯒ ꯍꯧꯔꯤꯅꯦꯕ꯫ ꯅꯨꯄꯥ ꯅꯨꯄꯤꯁꯤ ꯄꯨꯜꯂꯒ ꯑꯩꯈꯣꯏꯁꯤ ꯀꯃꯥꯏꯅ ꯇꯧꯔꯦ? ꯇꯥꯏꯕꯪꯄꯥꯜꯁꯤ ꯁꯦꯝꯃꯤꯅꯦꯕ꯫ ꯑꯩꯈꯣꯏꯅ ꯉꯁꯤ ꯐꯝꯃꯤꯕ ꯄ꯭ꯔꯤꯊꯤꯕꯤꯁꯤꯗ ꯑꯩꯈꯣꯏꯅ ꯅꯤꯡꯊꯧ ꯑꯣꯏꯅ ꯂꯩꯕ ꯉꯝꯃꯤꯁꯦ ꯅꯨꯄꯤ ꯌꯥꯎꯗꯗꯤ ꯉꯝꯗꯦ, ꯑꯗꯨꯒ ꯅꯨꯄꯤ ꯉꯥꯛꯇꯅꯁꯨ ꯉꯝꯗꯦ꯫ ꯁꯤꯅꯦꯕꯀꯣ꯫ ꯑꯗꯨꯅ ꯁꯤꯒꯤ ꯊꯣꯡꯁꯦ ꯃꯁꯤ ꯀꯃꯥꯏꯅ ꯇꯧꯒꯦꯕꯨ, ꯀꯔꯤꯒꯤꯗꯃꯛꯇ ꯑꯩꯈꯣꯏꯅ ꯊꯨꯒꯥꯏꯗꯣꯏꯅꯣ ꯁꯤꯅꯦ꯫ ꯅꯨꯄꯤꯗ ꯀꯔꯤꯒꯤꯗꯃꯛꯇ ꯑꯩꯈꯣꯏꯅ ꯏꯀꯥꯏ ꯈꯨꯝꯅꯕ ꯎꯠꯂꯣꯏꯗꯣꯏꯅꯣ ꯁꯤꯅꯦꯕꯀꯣ꯫ ꯁꯤꯒꯤ ꯄꯣꯠꯁꯤꯅꯦꯕ꯫ ꯑꯗꯣ ꯑꯩꯈꯣꯏ ꯎꯔꯦ, ꯍꯧꯖꯤꯛ ꯃꯌꯥꯝ ꯈꯪꯉꯤ, ꯑꯩꯈꯣꯏꯒꯤ ꯁꯥꯗꯁꯨ ꯉꯥꯏꯔꯦ, ꯉꯥꯗꯁꯨ ꯉꯥꯏꯔꯦ, ꯃꯤꯑꯣꯏꯕꯗꯁꯨ ꯉꯥꯏꯔꯦꯀꯣ, ꯉꯁꯥꯏꯒꯤ ꯐꯤꯖꯤꯀꯦꯜ ꯏꯁꯇ꯭ꯔꯛꯆꯔꯗ ꯌꯥꯝ ꯈꯦꯠꯅꯩꯌꯦꯕꯀꯣ꯫ ꯅꯨꯄꯤꯁꯤ ꯈꯥꯡꯕ ꯌꯥꯝ ꯀꯜꯂꯤ, ꯅꯨꯄꯥꯗꯒꯤ ꯍꯦꯟꯅ ꯃꯣꯏꯅ ꯀꯜꯂꯤ ꯍꯥꯏꯕ ꯑꯩꯈꯣꯏ ꯑꯗꯨꯝ ꯈꯪꯉꯤ꯫ ꯑꯗꯨ ꯑꯣꯏꯔꯒꯁꯨ ꯐꯤꯖꯤꯀꯦꯜꯂꯤ ꯑꯣꯏꯅ ꯃꯣꯏꯒꯤ ꯁꯣꯟꯖꯕ ꯈꯔ ꯂꯩꯕꯁꯦ, ꯃꯁꯤꯅ ꯃꯇꯝ ꯆꯨꯞꯄ ꯑꯃꯗ ꯑꯩꯈꯣꯏꯒꯤ ꯃꯣꯏꯁꯤ ꯃꯄꯥꯡꯒꯜ ꯁꯣꯟꯕ, ꯄꯨꯛꯅꯤꯡ ꯍꯟꯊꯕ ꯑꯗꯨꯝꯕ ꯑꯃ ꯐꯥꯎꯋꯦꯕꯀꯣ꯫ ꯑꯗꯣ ꯃꯁꯤꯒꯤꯁꯦ ꯑꯩꯅ ꯍꯥꯏꯖꯒꯗꯣꯏꯁꯤ, ꯃꯁꯤ ꯑꯩꯈꯣꯏꯒꯤ ꯄꯨꯛꯅꯤꯡ ꯍꯟꯊꯐꯝ ꯊꯣꯛꯇꯦ꯫ ꯃꯔꯝꯗꯤ ꯂꯣꯁꯤꯅ ꯍꯧꯖꯤꯛꯇꯤ ꯅꯨꯄꯤꯁꯤꯡꯗ ꯄꯤꯔꯤꯕ ꯆꯩꯉꯥꯛꯁꯤ ꯌꯥꯝ ꯐꯪꯅ ꯄꯤꯔꯦ ꯀꯩꯅꯣ꯫ ꯑꯩꯈꯣꯏꯒꯤ ꯅꯨꯄꯥꯅ ꯅꯨꯄꯤꯗ ꯈꯨꯄꯥꯛꯅ ꯊꯥꯕ ꯃꯇꯝꯗ ꯃꯥꯒꯤ ꯆꯩꯔꯥꯛꯁꯤ ꯌꯥꯝ ꯆꯥꯎꯏ, ꯃꯌꯥꯝ ꯈꯪꯕꯤꯔꯝꯒꯅꯤ꯫ ꯑꯗꯨꯒꯤ ꯅꯨꯄꯤꯅ ꯅꯨꯄꯥꯗ ꯊꯥꯕꯗꯨꯗꯤ ꯃꯌꯥꯝꯁꯨ ꯑꯗꯨꯝ ꯌꯦꯡꯉꯤ, ꯑꯗꯨꯒ ꯀꯣꯔꯠꯁꯨ ꯑꯗꯨꯝ ꯌꯦꯡꯗꯣꯏꯅꯦꯕ꯫ ꯂꯩꯇꯕ ꯁꯤꯅꯦꯕ ꯂꯥꯛꯏꯁꯦ ꯑꯩꯈꯣꯏꯁꯦ꯫ ꯑꯗꯨꯅ ꯑꯩꯈꯣꯏꯅ ꯌꯦꯡꯗꯣꯏ, ꯑꯩꯅ ꯍꯥꯏꯖꯔꯤꯗꯤ ꯑꯇꯩ ꯅꯠꯇꯕ, ꯉꯁꯥꯏꯒꯤ ꯅꯨꯄꯤ ꯃꯆꯥꯁꯤꯡ ꯑꯣꯔ ꯅꯠꯇ꯭ꯔꯒ ꯅꯨꯄꯤ ꯑꯣꯏꯕꯤꯁꯤꯡꯅ ꯅꯈꯣꯏꯒꯤꯗꯃꯛꯇ ꯆꯩꯉꯥꯛ ꯑꯃ ꯂꯩꯔꯕꯅꯤ, ꯄꯥꯡꯒꯜ ꯑꯃ ꯄꯤꯔꯕꯅꯦꯕ꯫ ꯏꯁꯣꯔꯅ ꯅꯣꯏꯗ ꯈꯥꯡꯕ ꯉꯝꯕꯒꯤ ꯄꯥꯡꯒꯜ ꯃꯌꯥꯝ ꯑꯃ ꯄꯤꯔꯝꯃꯤꯗꯅ꯫ ꯑꯗꯨꯒ ꯑꯗꯨꯒꯤ ꯃꯊꯛꯇꯨꯗ ꯑꯃꯨꯛꯁꯨ ꯑꯩꯈꯣꯏꯒꯤ ꯂꯩꯄꯥꯛꯁꯤꯒꯤ ꯂꯣꯅ ꯅꯣꯏꯗ ꯃꯇꯦꯡ ꯑꯁꯨꯛ ꯆꯥꯎꯅ ꯄꯥꯡꯉꯕꯅꯦꯕ, ꯆꯩꯉꯥꯛ ꯑꯃ ꯄꯤꯔꯕꯅꯦꯕ꯫ ꯑꯗꯨꯅ ꯅꯣꯏ ꯀꯤꯐꯝ ꯊꯣꯛꯇꯦ꯫ ꯁꯤꯅꯦꯕ ꯑꯩ ꯍꯥꯏꯔꯤꯁꯦ꯫ ꯑꯗꯨꯅ ꯁꯤꯒꯤ ꯃꯇꯥꯡ ꯂꯥꯛꯀꯥꯟꯗ, ꯀꯝꯃꯨꯅꯤꯇꯤ ꯕꯦꯁꯇ, ꯀꯝꯃꯨꯅꯤꯇꯤꯗ ꯑꯩꯈꯣꯏ ꯀꯃꯥꯏꯅ ꯇꯧꯔꯤ? ꯑꯩꯈꯣꯏꯒꯤ ꯆꯠꯅꯂꯣꯟ, ꯑꯩꯈꯣꯏꯒꯤ ꯅꯥꯠ ꯍꯥꯏꯕꯁꯨ ꯂꯩꯗꯅꯀꯣ, ꯅꯥꯠ ꯍꯥꯏꯕ ꯑꯃꯁꯨ ꯂꯩ꯫ ꯑꯗꯒꯤꯗꯤ then ꯑꯥꯗ ꯆꯠꯅꯕ, ꯑꯃꯦꯔꯤꯀꯥꯗ ꯆꯠꯅꯔꯤꯕ, ꯆꯥꯎꯈꯠꯄ ꯂꯩꯕꯥꯛꯇ ꯆꯠꯅꯔꯤꯕ ꯄꯣꯠꯇꯨ ꯑꯩꯈꯣꯏ ꯁ꯭ꯋꯥꯏꯗ ꯆꯠꯅꯕ ꯌꯥꯕ꯭ꯔꯥ? ꯌꯥꯄꯣꯟꯇꯦꯕ꯫ ꯑꯩꯈꯣꯏꯒꯤ ꯁ꯭ꯋꯥꯏꯒꯤ ꯁꯤꯗ ꯂꯩꯔꯤꯕ ꯂꯣꯀꯦꯜ ꯑꯦꯗꯖꯁꯃꯦꯟꯁꯤꯁꯨ ꯅꯨꯄꯤꯁꯤꯡꯁꯤꯅ ꯇꯧꯕ ꯉꯝꯕꯒꯤ ꯇꯉꯥꯏ ꯐꯗꯕ ꯂꯩꯌꯦꯕ, ꯇꯧꯗꯕ ꯌꯥꯗꯕ ꯈꯔꯁꯨ ꯂꯩꯌꯦꯕ꯫ ꯃꯤ ꯑꯥꯗ ꯀꯩꯅꯣꯁꯤꯡꯅ, ꯅꯨꯄꯤꯁꯤꯡꯅ ꯑꯩꯈꯣꯏꯒꯤ ꯀꯩꯅꯣ ꯇꯧꯏ, ꯉꯥꯏꯍꯥꯛ ꯂꯩꯇꯅ ꯅꯨꯄꯥ ꯈꯥꯏꯅꯩ, ꯑꯩꯁꯨ ꯅꯨꯄꯥ ꯈꯥꯏꯅꯅꯤ ꯍꯥꯏꯔꯒꯗꯤ ꯅꯨꯄꯤꯗꯨ ꯇꯧ ꯉꯝꯕꯤ ꯍꯥꯏꯔꯛꯀꯅꯦꯕ, ꯃꯌꯥꯝꯅ ꯁ꯭ꯋꯥꯏꯗꯗꯤ ꯍꯥꯏꯔꯛꯀꯅꯦꯕꯀꯣ꯫ ꯀ꯭ꯔꯥꯏꯝ ꯑꯦꯒꯦꯟꯁ ꯋꯨꯃꯦꯟ ꯍꯥꯏꯅ ꯍꯥꯏ ꯂꯥꯛꯀꯥꯟꯁꯤꯗ ꯑꯩꯈꯣꯏꯒꯤ ꯗꯤꯁꯀ꯭ꯔꯤꯃꯤꯅꯦꯁꯟꯗꯒꯤ ꯊꯣꯔꯛꯄꯅꯦ ꯍꯥꯏꯁꯤꯃ ꯑꯩꯈꯣꯏ ꯑꯍꯥꯟꯕ ꯌꯥꯃꯤꯟꯅ ꯇꯥꯕꯅꯦꯕꯀꯣ꯫ ꯃꯥꯗꯤ ꯅꯨꯄꯤꯅꯤ ꯀꯣ, ꯅꯨꯄꯤꯁꯦ ꯑꯩꯈꯣꯏꯒꯤ ꯃꯄꯣꯛ ꯀꯌꯥ ꯃꯔꯛꯇ ꯑꯩꯈꯣꯏ ꯅꯨꯄꯤ ꯑꯣꯏꯅ ꯄꯣꯛꯆꯔꯣꯏ ꯀꯥꯏꯅ ꯍꯥꯏꯕꯒꯨꯝꯕ, ꯑꯗꯒꯤꯗꯤ ꯄꯥꯞ ꯃꯌꯥꯝ ꯑꯃꯅ ꯄꯨꯟꯁꯤꯜꯂꯒ ꯅꯨꯄꯤꯁꯦ ꯁꯦꯝꯃꯛꯄꯅꯤ ꯍꯥꯏꯒꯨꯝꯕ, ꯑꯗꯒꯤꯗꯤ ꯃꯆꯥ ꯋꯥꯔꯛꯄ ꯃꯇꯝꯗ ꯑꯩꯈꯣꯏꯒꯤ, "ꯍꯦ, ꯅꯪꯗꯤ ꯅꯨꯄꯤꯅꯤꯅꯦ, ꯅꯪꯅ ꯍꯜꯂꯨꯅꯦ" ꯍꯥꯏꯒꯨꯝꯕ, ꯁꯤꯒꯨꯝꯕ ꯄꯣꯠꯁꯤꯡꯁꯦ ꯌꯥꯝ ꯍꯥꯏꯕꯤꯌꯦꯕꯀꯣ꯫ ꯑꯗꯨꯅ ꯃꯁꯤ ꯇꯁꯦꯡꯅꯗꯤ ꯂꯥꯟꯕꯅꯦꯕ꯫ ꯑꯩꯈꯣꯏꯒꯤ ꯅꯨꯄꯤꯁꯨ ꯆꯞ ꯃꯥꯟꯅꯩ, ꯅꯨꯄꯥꯁꯨ ꯆꯞ ꯃꯥꯟꯅꯩ꯫ ꯉꯁꯥꯏ ꯑꯩ ꯍꯥꯏꯖꯔꯤꯗꯨꯅꯤꯀꯣ, ꯃꯆꯥ ꯄꯣꯛꯑꯦ, ꯃꯆꯥ ꯄꯣꯛꯏꯕ ꯑꯅꯤꯁꯦ ꯁꯨꯃꯥꯏꯅ ꯆꯣꯏ ꯆꯥꯡ ꯌꯦꯡꯅꯀꯥꯟꯗ ꯁꯤꯅ ꯂꯨꯝꯃꯤ, ꯅꯨꯄꯥꯅ ꯂꯨꯝꯃꯤꯅ ꯍꯥꯏ ꯌꯥꯄꯣꯟꯇꯦꯕ꯫ ꯀꯩꯅꯣꯗꯗꯤ ꯀꯃꯥꯏꯅ ꯇꯧꯔꯦ? ꯃꯦꯘꯥꯂꯌꯥꯗꯗꯤ ꯀꯃꯥꯏꯅ ꯇꯧꯔꯦ? ꯈꯥꯁꯤꯗꯗꯤ ꯀꯃꯥꯏꯅ ꯇꯧꯔꯦ? ꯃꯣꯏꯗꯤ ꯅꯨꯄꯤꯅ ꯆꯥꯎꯏ꯫ ꯃꯣꯏ ꯄ꯭ꯔꯣꯄꯔꯇꯤ ꯀꯃꯥꯏꯅ ꯇꯧꯏ? ꯃꯆꯥꯅꯨꯄꯤ ꯑꯇꯣꯝꯕꯤꯗꯨꯅ ꯐꯪꯉꯤ꯫ ꯃꯌꯥꯝ ꯈꯪꯕꯤꯔꯝꯒꯅꯤ ꯂꯣꯏꯅꯃꯛ꯫ ꯅꯨꯄꯥꯅ ꯐꯪꯗꯦ, ꯅꯨꯄꯥꯗꯨꯗꯤ ꯆꯠꯈꯤꯗꯣꯏꯅꯤ, ꯅꯨꯄꯤꯅ ꯐꯪꯉꯤ꯫ ꯑꯗꯨꯗꯤ ꯃꯣꯏꯅ ꯀꯃꯥꯏꯅ ꯇꯧꯅꯤ? ꯃꯌꯥꯝꯅꯗꯤ ꯍꯥꯏ, ꯑꯩꯈꯣꯏꯒꯤ ꯅꯨꯄꯤ ꯑꯃꯁꯨꯡ ꯑꯉꯥꯡꯗ ꯆꯠꯊꯕ ꯃꯤꯑꯣꯠ ꯃꯤꯅꯩꯅ꯫ ꯃꯤꯑꯣꯠ ꯃꯤꯅꯩꯁꯦ ꯑꯩꯈꯣꯏꯒꯤ ꯃꯅꯤꯄꯨꯔ ꯈꯛꯇ ꯅꯠꯇꯦ, ꯏꯟꯗꯤꯌꯥꯒꯤ ꯃꯐꯝ ꯑꯇꯩꯗꯁꯨ ꯇꯧꯏ꯫ Then ꯑꯗꯒꯤꯗꯤ ꯆꯥꯎꯈꯠꯂꯕ ꯃꯥꯂꯦꯝꯒꯤ ꯂꯩꯕꯥꯛꯁꯤꯡꯗꯁꯨ ꯇꯧꯏ꯫ ꯂꯣꯏ ꯇꯧꯏꯀꯣ, ꯑꯃꯦꯔꯤꯀꯥ ꯇꯧꯏ, ꯌꯨꯔꯣꯞ ꯀꯟꯇ꯭ꯔꯤꯁꯤꯡꯗ ꯂꯣꯏ ꯇꯧꯏ꯫ ꯑꯗꯣ ꯇꯧꯔꯤꯁꯤꯡꯗꯣ ꯆꯥꯡ ꯍꯟꯊꯕꯗꯨꯗꯤ, ꯍꯟꯊꯕꯒꯤ ꯆꯥꯡꯗꯨꯅꯤꯀꯣ꯫ ꯍꯟꯊꯕꯗꯨ ꯀꯌꯥꯝ ꯊꯤꯅ ꯍꯟꯊꯍꯟꯒꯗꯒꯦ, ꯖꯦꯔꯣꯗ ꯍꯟꯊꯍꯟꯕ ꯉꯝꯒꯗ꯭ꯔꯥ, ꯋꯥꯟꯗ ꯍꯟꯊꯍꯟꯕ ꯉꯝꯒꯗ꯭ꯔꯥ ꯍꯥꯏꯕ ꯄꯣꯠꯇꯨꯗꯤ ꯑꯩꯈꯣꯏꯒꯤ ꯍꯣꯠꯅꯃꯟꯒꯤ ꯃꯈꯥ ꯄꯣꯜꯂꯦ꯫ ꯑꯩꯈꯣꯏꯒꯤ ꯈꯨꯟꯅꯥꯏꯗꯤ ꯅꯨꯄꯤꯅ ꯂꯤꯡꯕ ꯈꯨꯟꯅꯥꯏꯅꯤ, ꯁꯤꯃ ꯑꯩ ꯑꯍꯥꯟꯕ ꯊꯝꯖꯔꯝꯒꯦ꯫ ꯅꯨꯄꯤꯅ ꯂꯤꯡꯕ ꯈꯨꯟꯅꯥꯏꯅꯤ ꯍꯥꯏꯕꯗꯤ ꯅꯨꯄꯤꯅ ꯌꯨꯝꯒꯤ ꯊꯕꯛ ꯏꯪꯈꯥꯡꯁꯤꯡꯁꯤ ꯂꯣꯏꯅ ꯄꯨꯔꯒ ꯃꯥꯒꯤ ꯀꯩꯅꯣꯁꯤ ꯂꯥꯛꯄꯅꯤ꯫ ꯑꯗꯨꯅꯕꯨ ꯏꯃꯥ ꯀꯩꯊꯦꯜ ꯂꯩꯔꯝꯃꯤꯁꯤꯅꯤꯀꯣ꯫ ꯉꯁꯥꯏ ꯅꯨꯄꯥ ꯃꯌꯥꯝꯁꯤꯡꯁꯤꯅ ꯂꯥꯟ ꯆꯠꯂꯤ, ꯂꯥꯟ ꯆꯠꯇ ꯌꯥꯄꯣꯟꯇꯦ, ꯃꯔꯩꯕꯥꯛ ꯀꯟꯅꯕꯒꯤꯗꯃꯛꯇ ꯑꯆꯧꯕ ꯊꯧꯗꯥꯡ ꯂꯧꯔꯒ ꯆꯠꯈ꯭ꯔꯤꯅꯦꯕ꯫ ꯆꯠꯈ꯭ꯔꯀꯥꯟꯗ ꯅꯨꯄꯤꯁꯤꯡꯁꯤꯅ ꯃꯆꯥ ꯃꯁꯨ ꯌꯣꯛꯄꯒꯤ ꯊꯧꯗꯥꯡ, ꯑꯗꯒꯤꯗꯤ ꯑꯩꯈꯣꯏ ꯂꯧꯕꯨꯛꯇ ꯀꯨꯝꯗꯨꯅ ꯂꯧ ꯎꯕꯒꯤ ꯊꯧꯗꯥꯡ ꯃꯌꯥꯝꯁꯤꯡꯁꯤ ꯂꯣꯏꯅ ꯂꯧꯍꯧꯔꯀꯥꯟꯗ ꯅꯨꯄꯤ ꯀꯩꯊꯦꯜ ꯂꯩꯍꯧꯔꯤꯅꯦꯕ꯫ ꯅꯨꯄꯤ ꯉꯥꯛꯇꯒꯤ꯫ ꯅꯨꯄꯥꯅ ꯀꯩꯗꯧꯕ? ꯑꯩ ꯉꯁꯥꯏ ꯍꯥꯏꯖꯗꯨꯅꯤꯀꯣ, ꯁꯥ ꯂꯥꯟ ꯆꯠꯄꯅꯤꯅ ꯃꯣꯏꯗꯤ ꯑꯗꯨꯒꯨꯝꯕꯗ ꯌꯥꯎꯗꯦꯕ, ꯄꯟꯖꯥꯎꯗ ꯃꯣꯏ ꯆꯠꯂꯦꯕꯀꯣ꯫ ꯁꯨꯃꯥꯏꯅ ꯂꯩꯌꯦꯕ꯫ ꯑꯗꯨꯅ ꯊꯣꯡ ꯃꯥꯟꯅꯕ ꯐꯤꯕꯝ ꯑꯃꯗ ꯑꯩꯈꯣꯏꯁꯤ ꯂꯩꯔꯤꯅꯦꯕ꯫ ꯑꯗꯨꯅ ꯈꯨꯟꯅꯥꯏꯅ ꯅꯨꯄꯤꯁꯤꯡꯁꯦ ꯆꯩꯉꯥꯛ ꯑꯃꯗꯤ ꯑꯗꯨꯝ ꯄꯤꯔꯒ ꯆꯠꯄꯅꯤꯀꯣ꯫ ꯃꯇꯝ ꯑꯃꯗ ꯒꯨꯟꯗꯥꯅ ꯇꯧꯔꯒ ꯅꯨꯄꯤ ꯐꯥꯕꯒꯤ ꯆꯠꯅꯕꯤ ꯃꯌꯥꯝ ꯂꯩ, ꯑꯗꯨ ꯃꯌꯥꯝꯗꯣ ꯂꯣꯏ ꯂꯤꯔꯗꯤ ꯌꯥꯝ ꯁꯥꯡꯉꯅꯦꯕꯀꯣ, ꯑꯩ ꯂꯤꯔꯔꯣꯏꯕꯀꯣ꯫ ꯉꯁꯥꯏꯒꯤ ꯍꯧꯖꯤꯛꯇ ꯅꯨꯄꯤ ꯑꯃ ꯑꯩꯈꯣꯏ ꯐꯥꯕ ꯉꯝꯕ꯭ꯔꯥ ꯌꯦꯡꯁꯦꯕ꯫ ꯅꯨꯄꯥ ꯑꯅꯤ ꯑꯍꯨꯝꯒꯤ ꯃꯃꯥꯡꯗ ꯅꯨꯄꯤ ꯑꯃ ꯃꯁꯥ ꯂꯥꯛꯑꯒ ꯆꯤꯡ ꯉꯝꯕ꯭ꯔꯥ ꯑꯝꯇ ꯌꯦꯡꯒꯦ ꯍꯧꯖꯤꯛꯇ꯫ ꯀꯅꯥ ꯉꯝꯒꯦ ꯌꯦꯡꯉꯣꯕ꯫ ꯃꯔꯝꯗꯤ ꯀꯩꯅꯣ ꯍꯥꯏꯀꯥꯟꯗ ꯈꯨꯟꯅꯥꯏꯁꯤꯅ ꯃꯣꯏꯁꯦ ꯆꯩꯉꯥꯛ ꯑꯣꯏꯅ ꯊꯝꯃꯤ ꯍꯥꯏꯕ ꯄꯣꯠꯁꯦ, ꯃꯁꯤꯒꯤ ꯄꯣꯠꯅꯦꯕ ꯑꯩꯅ ꯊꯝꯖꯗꯣꯏꯁꯦ꯫ ꯑꯗꯨꯅ ꯁꯤ ꯂꯥꯛꯀꯥꯟꯗ ꯊꯧꯗꯣꯛ ꯑꯃ ꯊꯣꯛꯑꯦ꯫ ꯄꯥꯎꯆꯦꯗ ꯆꯥꯎꯅ ꯌꯥꯎꯔꯦ꯫ ꯁꯨꯃꯥꯏꯅ ꯇꯧꯗꯅ ꯅꯨꯄꯤ ꯃꯆꯥ ꯑꯉꯥꯡ, ꯆꯍꯤ ꯅꯧꯔꯤꯕ ꯑꯉꯥꯡ ꯑꯃ, ꯑꯩꯈꯣꯏꯒꯤ ꯃꯥꯁꯤ ꯍꯧꯖꯤꯛꯇꯤ ꯀꯩꯅꯣꯅꯤ, ꯄꯣꯛꯁꯣ ꯂꯥꯛꯄꯗꯒꯤ ꯀꯩꯗꯧꯔꯦ? ꯉꯁꯥꯏꯒꯤ ꯅꯨꯄꯤꯁꯤꯡꯗꯨꯒꯤ ꯄꯥꯔꯇꯤꯀꯨꯂꯔ ꯂꯣꯏ ꯂꯣꯠꯂꯦ, ꯑꯉꯥꯡ ꯂꯣꯠꯂꯦ꯫ ꯑꯉꯥꯡ ꯂꯣꯠꯂꯕꯅꯤꯅ ꯃꯈꯨꯔꯥꯅ ꯅꯠꯇ꯭ꯔꯒꯅ ꯌꯦꯅꯈꯥꯗ ꯂꯩꯕ ꯃꯤꯅ, ꯂꯩꯀꯥꯏꯗ ꯂꯩꯕ ꯃꯤꯗꯨꯅ ꯍꯥꯏꯕ, ꯑꯩꯈꯣꯏꯒꯤ ꯑꯗꯨꯃꯥꯏꯅ ꯇꯧꯅ ꯅꯝꯖꯥꯟ ꯅꯝꯊꯦꯡꯅꯕꯁꯤꯡꯁꯤ ꯃꯣꯏꯒꯤ ꯃꯃꯤꯡ ꯃꯊꯥ ꯑꯝꯇ ꯐꯣꯡꯕ ꯌꯥꯗ꯭ꯔꯦ꯫ ꯂꯩꯀꯥꯏꯗꯨꯗ ꯂꯩꯕꯅꯦꯁꯨ ꯐꯣꯡꯕ ꯌꯥꯗ꯭ꯔꯦ꯫ ꯃꯃꯤꯡ ꯃꯊꯥ ꯐꯥꯎꯗ, ꯑꯦꯀ꯭ꯌꯨꯁ ꯑꯣꯏꯔꯤꯕꯁꯤꯡꯁꯤ ꯃꯃꯤꯡ ꯃꯊꯥ ꯐꯥꯎꯗ ꯐꯣꯡꯕꯗ ꯂꯨꯁꯜꯂꯛꯑꯦꯕꯀꯣ꯫ ꯁꯤꯅ ꯀꯔꯤꯒꯨꯝꯕ ꯀꯥꯟꯗ ꯑꯩꯈꯣꯏꯗꯁꯨ, ꯑꯩꯈꯣꯏꯅ ꯐꯪꯍꯟꯅꯤꯡꯕ, ꯑꯩꯈꯣꯏꯁꯨ ꯆꯩꯔꯥꯛ ꯐꯪꯍꯟꯅꯤꯡꯉꯦꯕꯀꯣ꯫ ꯀꯔꯤꯒꯨꯝꯕ ꯀꯥꯟꯗ ꯄꯥꯎꯁꯤ ꯏꯔꯀꯥꯟꯗ ꯗꯤꯒ꯭ꯔꯤꯁꯤ ꯌꯧꯗꯕ ꯃꯇꯥꯡ ꯌꯥꯎꯔꯛꯑꯦꯕ꯫ ꯌꯥꯝ ꯅꯨꯡꯉꯥꯏꯇꯕ ꯑꯃ ꯌꯥꯎꯖꯥꯠꯅꯤ ꯗꯤꯒ꯭ꯔꯤꯁꯤ꯫ ꯑꯩꯈꯣꯏꯒꯤ ꯑꯉꯥꯡꯁꯤꯒꯤ ꯃꯥꯒꯤ ꯂꯩꯇꯕ ꯂꯥꯏꯔꯕ ꯃꯌꯥꯝ ꯊꯥꯔꯨꯔꯒꯗꯤ, ꯑꯩꯈꯣꯏꯒꯤ, ꯑꯩꯈꯣꯏꯗ ꯍꯌꯦꯡ ꯀꯣꯔꯠꯅ ꯍꯥꯏꯔꯛꯀꯗꯣꯏꯅꯦꯕꯀꯣ꯫ ꯍꯧꯖꯤꯛꯇꯤ ꯆꯥꯏꯜ ꯔꯥꯏꯠꯁ ꯀꯥꯏꯅ ꯃꯌꯥꯝ ꯂꯣꯏ ꯂꯩꯗꯅ, ꯂꯩꯕꯅꯤꯅ ꯑꯩꯈꯣꯏꯅꯁꯨ ꯍꯦꯛ ꯐꯣꯡꯗꯣꯛꯄ ꯌꯥꯗꯕꯁꯨ ꯂꯩꯕ꯫ ꯑꯗꯨꯅ ꯃꯃꯤꯡꯁꯤ ꯂꯣꯠꯅꯅꯕ ꯍꯣꯠꯅꯕꯗ ꯑꯋꯥꯕ ꯑꯃ ꯑꯣꯏꯌꯦ꯫ ꯁꯤꯃ ꯄꯣꯠ ꯑꯃ ꯂꯩ꯫ ꯑꯦꯅꯤꯋꯦ, ꯄꯥꯎ ꯑꯃ ꯑꯩꯈꯣꯏꯅ ꯍꯥꯞꯄꯤ꯫ ꯄꯥꯎꯁꯤ ꯅꯣꯡꯉꯥꯜꯂꯒ ꯌꯥꯎꯔꯦ꯫ ꯑꯩꯈꯣꯏꯒꯤ ꯏꯊꯧꯗꯤ ꯀꯩ? ꯉꯁꯥꯏꯒꯤ ꯄꯥꯎꯗꯨ ꯇꯝꯕꯅꯤ ꯃꯤꯌꯥꯝꯗ, ꯃꯤꯌꯥꯝꯗ ꯈꯪꯍꯟꯕꯅꯤꯀꯣ꯫ ꯅ꯭ꯌꯨꯁ ꯑꯃ ꯄꯤꯕꯅꯤ, ꯄꯥꯎ ꯑꯃ ꯄꯤꯕꯅꯤ, ꯏꯟꯐꯣꯔꯃꯦꯁꯟ ꯑꯃ ꯄꯤꯕꯅꯤ, ꯊꯧꯗꯣꯛ ꯑꯃ ꯊꯣꯛꯑꯦꯅ ꯑꯩꯈꯣꯏꯅ ꯄꯥꯎꯁꯤ ꯃꯌꯥꯝꯗ ꯇꯝꯗꯣꯏꯅꯦ꯫ ꯃꯌꯥꯝ ꯈꯪꯉꯝꯃꯅꯤ, ꯂꯣꯏ ꯈꯪꯉꯤ꯫ ꯑꯗꯨꯒ ꯉꯁꯥꯏꯒꯤ ꯃꯥꯅ ꯇꯧꯔꯨꯔꯤꯕ ꯃꯥꯒꯤ ꯃꯔꯥꯜꯗꯨꯒꯤ ꯃꯇꯨꯡ ꯏꯟꯅ ꯆꯩꯔꯥꯛ ꯄꯤꯕꯗꯤ ꯀꯅꯥꯅ ꯄꯤꯗꯣꯏꯅꯣ? ꯆꯩꯔꯥꯛ ꯄꯤꯕꯗꯨꯗꯤ ꯑꯩꯈꯣꯏꯒꯤ ꯋꯥꯌꯦꯜꯁꯪ, ꯀꯣꯔꯠ ꯍꯥꯏꯅ ꯍꯥꯏꯁꯤꯅꯦꯕꯀꯣ꯫ ꯑꯩꯅ ꯆꯩꯔꯥꯛ ꯄꯤ ꯉꯝꯄꯣꯟꯇꯦ, ꯀꯅꯥꯅ ꯄꯤ ꯉꯝꯄꯣꯟꯇꯦ꯫ ꯑꯗꯨꯅ ꯀꯣꯔꯠꯅ ꯄꯤꯒꯗꯕꯅꯤ꯫ ꯀꯣꯔꯠꯅ ꯄꯤꯒꯗꯕꯗꯤ ꯀꯅꯥꯒ ꯃꯔꯤ ꯂꯩꯅꯩ? ꯉꯁꯥꯏꯒꯤ ꯃꯔꯤ ꯂꯩꯅꯔꯤꯁꯦ ꯉꯁꯥꯏꯒꯤ ꯄꯨꯂꯤꯁ ꯍꯥꯏꯕꯁꯤꯅꯤꯀꯣ꯫ ꯄꯨꯂꯤꯁꯅ ꯀꯩꯅꯣ? ꯃꯣꯏꯅ ꯏꯟꯚꯦꯁꯇꯤꯒꯦꯇꯤꯡ ꯑꯣꯐꯤꯁꯥꯔ ꯑꯣꯏꯔꯒ ꯃꯣꯏꯅ ꯄ꯭ꯔꯣꯁꯤꯀ꯭ꯌꯨꯁꯟꯗ ꯂꯥꯛꯀꯗꯣꯏꯅꯤ꯫ ꯂꯥꯛꯑꯀꯥꯟꯗꯨꯗ ꯃꯣꯏꯒꯤ ꯋꯥꯁꯤ ꯌꯥꯝ ꯃꯔꯨ ꯑꯣꯏꯌꯦꯕ꯫ ꯑꯗꯨꯒ ꯃꯣꯏꯒꯤ ꯏꯟꯚꯦꯁꯇꯤꯒꯦꯁꯟꯁꯤ ꯌꯥꯝ ꯃꯔꯨ ꯑꯣꯏꯌꯦꯕ꯫ ꯑꯗꯨꯒ ꯃꯣꯏꯗ ꯑꯃꯨꯛ ꯀꯃꯥꯏꯅ ꯇꯧꯒꯦ ꯍꯥꯏ ꯀꯥꯟꯗ, ꯉꯁꯥꯏꯒꯤ ꯚꯤꯛꯇꯤꯝꯒꯤ ꯐꯦꯃꯤꯂꯤ ꯃꯌꯥꯝꯁꯤꯡ, ꯎꯍꯧꯕ ꯃꯌꯥꯝꯁꯤꯡꯗꯣ, ꯑꯗꯨꯅ ꯋꯤꯠꯅꯦꯁ ꯑꯣꯏꯗꯣꯏꯅꯦꯕ꯫ ꯑꯗꯨꯅ ꯐꯖꯅ ꯑꯣꯏꯔꯀꯥꯟꯗꯨꯗ ꯀꯣꯔꯠꯇꯨꯗ ꯆꯦꯟ ꯌꯥꯄꯣꯟꯇꯦꯕ, ꯃꯤꯁꯦ ꯃꯔꯥꯜ ꯂꯩꯀꯥꯟ ꯆꯦꯟ ꯌꯥꯄꯣꯟꯇꯦꯀꯣ꯫ ꯈ꯭ꯋꯥꯏ ꯃꯔꯨꯗꯤ ꯑꯩꯅ ꯅꯨꯡꯉꯥꯏꯇꯕ ꯑꯃꯇꯪꯗꯤ ꯂꯩꯌꯦꯕꯀꯣ, ꯉꯁꯥꯏꯒꯤ ꯀꯩꯅꯣꯁꯦ, ꯋꯥꯌꯦꯜ ꯁꯪꯁꯤꯗꯕꯀꯣ, ꯀꯩꯗꯧꯔꯤꯅꯣ ꯈꯪꯗꯦ, ꯀꯣꯔꯠꯁꯦ, ꯃꯇꯝꯁꯤ ꯍꯦꯛꯇ ꯊꯤꯟꯊꯕ, ꯍꯦꯛꯇ ꯌꯩꯊꯣꯛꯄ, ꯍꯦꯛꯇ ꯌꯩꯊꯣꯛꯑꯃꯦ ꯍꯦꯛꯇ ꯂꯥꯛꯀꯅꯦꯕꯀꯣ꯫ ꯎꯀꯤꯜꯗꯨ ꯁꯪꯗ꯭ꯔꯦꯌꯦ, ꯑꯃꯗꯨꯒꯤ ꯎꯀꯤꯜꯗꯨ ꯁꯪꯗ꯭ꯔꯦꯌꯦ, ꯖꯖꯗꯨ ꯁꯨꯇꯤ ꯂꯧꯔꯦꯌꯦ, ꯁꯨꯃꯥꯏꯅ ꯇꯧꯔꯒ ꯅꯣꯡꯃꯇꯪ ꯌꯩꯊꯣꯛꯄ ꯅꯠꯇꯕ, ꯅꯨꯃꯤꯠ 15ꯅꯤ ꯌꯩꯊꯣꯛ, ꯑꯗꯒꯤ ꯊꯥ ꯑꯃ ꯌꯩꯊꯣꯛ ꯇꯧꯔꯒ ꯑꯩꯈꯣꯏꯒꯤ ꯖꯁꯇꯤꯁꯁꯦ ꯌꯥꯝ ꯊꯦꯡꯊꯩꯌꯦꯕꯀꯣ꯫ ꯁꯤ ꯄꯣꯠ ꯑꯃ ꯂꯩ꯫ ꯑꯗꯨꯅ ꯄꯥꯎꯗꯨ ꯐꯣꯡꯈ꯭ꯔꯦ, ꯅꯨꯡꯉꯥꯏꯇꯕ ꯊꯧꯗꯣꯛ ꯑꯃ ꯊꯣꯛꯑꯦ꯫ ꯊꯣꯛꯀꯥꯟꯁꯤꯗ ꯃꯌꯥꯝꯒꯤ ꯏꯍꯧꯁꯤ ꯂꯥꯛꯇ꯭ꯔꯕ, ꯊꯧꯗꯣꯛ ꯑꯃ ꯊꯣꯛꯑꯦꯅ ꯑꯩꯈꯣꯏꯅ ꯄꯥꯎꯁꯤ ꯇꯝꯃꯕ, ꯇꯝꯃ ꯀꯥꯟꯗ ꯀꯩꯗꯧꯔꯦ? ꯉꯁꯥꯏꯒꯤ ꯃꯌꯥꯝꯒꯤ ꯏꯍꯧ ꯑꯝꯇ ꯂꯩꯇ꯭ꯔꯒꯗꯤ ꯀꯩꯗꯧꯔꯦ? ꯑꯗꯨꯝ ꯈꯕꯔꯒꯤ ꯂꯃꯥꯏꯁꯨ ꯑꯗꯨꯝ ꯈꯨꯝꯖꯤꯟꯈꯤ꯫ ꯃꯗꯨ ꯍꯤꯁꯇ꯭ꯔꯤ ꯑꯣꯏꯍꯧꯔꯦ꯫ ꯍꯤꯁꯇ꯭ꯔꯤꯗꯤ ꯄꯨꯋꯥꯔꯤ ꯑꯣꯏꯔꯒ ꯄꯨꯋꯥꯔꯤꯒꯤ ꯋꯥꯔꯤꯗ ꯌꯥꯎꯔ ꯂꯩꯍꯧꯔꯕꯅꯤꯀꯣ꯫ ꯑꯗꯨꯒ ꯖꯁꯇꯤꯁꯀꯤ ꯋꯥꯗꯨꯗꯤ ꯂꯥꯞꯅ ꯊꯝꯈ꯭ꯔꯦ꯫ ꯑꯗꯨꯅ ꯏꯍꯧ ꯑꯁꯤꯁꯨ ꯌꯥꯝ ꯗꯔꯀꯥꯔ ꯑꯣꯏ꯫ ꯑꯩ ꯉꯁꯤ ꯑꯩꯅ ꯉꯥꯡꯉꯤꯕ ꯄ꯭ꯂꯦꯠꯐꯣꯝꯁꯤꯗ ꯑꯩꯅ ꯂꯦꯞꯆꯔꯤꯁꯦ, ꯋꯥꯗꯤ ꯋꯥꯔꯧꯕꯤꯅꯨꯀꯣ, ꯋꯥꯔꯗꯀꯤ ꯄ꯭ꯂꯦꯠꯐꯣꯝꯅꯦꯕꯀꯣ꯫ ꯑꯩꯈꯣꯏ ꯈꯕꯔ ꯇꯧꯔ, ꯑꯩꯅ ꯄꯥꯎꯆꯦ ꯇꯧꯔꯛꯄꯁꯦ ꯑꯩ ꯃꯣꯔ ꯗꯦꯟ ꯑꯩ 27 ꯏꯌꯥꯔꯁꯃꯨꯛ ꯑꯩ ꯁꯨꯔꯦ꯫ ꯑꯗꯣ ꯅꯨꯄꯤ ꯑꯉꯥꯡꯒꯤꯗꯃꯛꯇ ꯌꯥꯝ ꯀꯟꯅ ꯊꯕꯛ ꯇꯧꯕꯁꯦ ꯑꯩꯈꯣꯏꯅ ꯈꯪꯉꯛꯄꯗ ꯃꯤꯑꯣꯠ ꯃꯤꯅꯩꯒꯤꯗꯃꯛꯇ ꯀꯃꯥꯏꯅ ꯇꯧꯅꯤ, ꯀꯃꯥꯏꯅ ꯇꯧꯅꯤꯅ ꯇꯧꯕꯁꯦ ꯋꯥꯔꯗꯁꯤꯅ ꯑꯩꯈꯣꯏꯗ ꯏꯊꯤꯜ ꯑꯃ ꯄꯤꯔꯛꯄꯅꯦꯕ꯫ ꯑꯦꯅꯤ ꯀꯩꯅꯣ ꯂꯩꯕ ꯃꯇꯝꯗ ꯑꯩꯈꯣꯏꯁꯦ ꯑꯉꯥꯡ ꯊꯥꯅꯦꯕ, ꯊꯥꯡꯉꯀꯥꯟꯗ ꯀꯔꯤ ꯀꯔꯤ ꯊꯧꯗꯣꯛ ꯊꯣꯛꯈ꯭ꯔꯦꯒꯁꯦ꯫ ꯑꯗꯨꯅ ꯋꯥꯔꯗꯀ ꯄꯥꯎꯃꯤꯁꯤꯡꯁꯤꯒ ꯌꯥꯝ ꯅꯛꯁꯟꯅꯕ ꯃꯔꯤ ꯂꯩꯅꯩꯌꯦꯕ꯫ ꯑꯗꯨꯅ ꯃꯅꯤꯄꯨꯔꯗ ꯅꯨꯄꯤ ꯑꯉꯥꯡꯒꯤ ꯃꯤꯑꯣꯠ ꯃꯤꯅꯩ ꯑꯃ ꯆꯠꯊꯔꯦ ꯍꯥꯏꯕꯁꯦ, ꯍꯥꯏꯕꯒꯤ ꯃꯁꯤꯒꯤ ꯑꯀꯨꯞꯄ ꯄꯣꯠꯁꯦ ꯑꯩꯈꯣꯏ ꯀꯗꯥꯏꯗꯒꯤ ꯈꯪꯒꯦꯅ ꯃꯌꯥꯝꯗ ꯄꯥꯎ ꯇꯝꯒꯦ ꯍꯥꯏ ꯇꯥꯔꯒꯗꯤ ꯋꯥꯔꯗꯇ ꯇꯝꯃꯦ, ꯋꯥꯔꯗꯇꯒꯤ ꯈꯪꯉꯦꯕ, ꯋꯥꯔꯗꯇꯒꯤ ꯁꯣꯔꯁ ꯂꯧꯋꯦꯕ꯫ ꯃꯣꯏꯅ ꯍꯧꯖꯤꯛꯇꯤ ꯀꯩꯗꯧ ꯑꯣꯊꯣꯔꯤꯇꯤꯗꯧꯅ ꯂꯩꯌꯦꯕꯀꯣ꯫ ꯄꯨꯂꯤꯁꯇꯤ ꯀꯩꯗꯧꯔꯦ? ꯍꯥꯏꯔꯨꯅꯤ, ꯃꯊꯛ ꯊꯪꯕ ꯑꯣꯐꯤꯁꯥꯔꯗꯒꯤ ꯄꯥꯎ ꯂꯧꯕꯤꯌꯨ ꯍꯦꯛꯇ ꯍꯥꯏꯔꯛꯀꯅꯦꯕꯀꯣ꯫ ꯑꯩ ꯃꯗꯨ ꯄꯤ ꯉꯝꯗꯦ ꯍꯥꯏꯔꯛꯀꯅꯦꯕꯀꯣ꯫ ꯑꯗꯨꯅ ꯄꯥꯎꯁꯤꯗ ꯃꯌꯥꯝꯅꯗꯤ ꯑꯩꯈꯣꯏꯒꯤ ꯐꯣꯂꯣ ꯑꯞ ꯇꯧꯕꯤꯌꯨ, ꯐꯣꯂꯣ ꯑꯞ ꯇꯧꯕꯤꯌꯨꯅ ꯍꯥꯏꯌꯦꯕꯀꯣ꯫ ꯑꯩꯈꯣꯏꯒꯤ ꯈꯨꯗꯣꯡꯊꯤꯕꯁꯦ ꯁꯤꯗ ꯂꯩꯕ ꯄꯥꯎꯃꯤ ꯃꯌꯥꯝꯁꯤ ꯂꯣꯏ ꯈꯪꯕꯅꯦꯕꯀꯣ꯫ ꯑꯩꯈꯣꯏꯒꯤ ꯈꯨꯗꯣꯡꯊꯤꯕ ꯑꯃꯁꯨ ꯍꯥꯏꯖꯒꯦꯕꯀꯣ꯫ ꯄ꯭ꯔꯦꯁꯁꯤꯡꯁꯤ ꯑꯩꯈꯣꯏꯒꯤ ꯑꯗꯨꯛ ꯍꯥꯡꯅ ꯑꯩꯈꯣꯏꯒꯤ ꯔꯤꯄꯣꯔꯇꯔ ꯃꯌꯥꯝꯁꯤꯡꯁꯤ ꯃꯔꯥꯡ ꯀꯥꯏꯅ ꯊꯝꯕ ꯀꯩꯁꯨ ꯉꯝꯗꯦꯕ ꯑꯩꯈꯣꯏ꯫ ꯃꯌꯥꯝ ꯈꯪꯕꯤꯔꯝꯒꯅꯤ, ꯄꯥꯎꯆꯦ ꯑꯃꯗ ꯊꯕꯛ ꯇꯧꯔꯤꯕ ꯔꯤꯄꯣꯔꯇꯔꯁꯤꯡꯁꯤ 10 ꯐꯥꯅ ꯂꯩ ꯄꯣꯟꯇꯦꯕ, ꯁꯕ ꯏꯗꯤꯇꯔ ꯐꯥꯎ ꯌꯥꯎꯁꯜꯂꯛꯏꯅꯦꯕꯀꯣ꯫ ꯑꯗꯣ ꯁꯣꯝꯗꯗꯤ ꯃꯇꯝꯒꯤ ꯃꯇꯨꯡ ꯏꯟꯅ ꯀꯃꯥꯏꯅ ꯇꯧꯏ? ꯅꯨꯄꯤ ꯑꯉꯥꯡꯒꯤ ꯍꯥꯏꯕ ꯑꯃ ꯂꯥꯛꯀꯅꯤ, ꯑꯗꯒꯤ ꯄꯣꯂꯤꯇꯤꯀꯦꯜꯒꯤ ꯍꯥꯏꯕ ꯑꯃ ꯂꯥꯛꯀꯅꯤ, ꯀ꯭ꯔꯥꯏꯝꯒꯤ ꯍꯥꯏꯕ ꯑꯃ ꯂꯥꯛꯀꯅꯤ, ꯄ꯭ꯔꯣꯒ꯭ꯔꯥꯝ ꯃꯌꯥꯝꯒꯤ ꯆꯠꯀꯗ꯭ꯔꯥ, ꯁꯤꯒꯤ ꯃꯌꯥꯝ ꯂꯣꯏ ꯂꯩꯅꯦꯕꯀꯣ꯫ ꯑꯗꯨꯅ ꯈ꯭ꯋꯥꯏꯗꯒꯤꯗꯤ ꯐꯕ, ꯉꯁꯥꯏꯒꯤ ꯀꯩꯅꯣꯁꯦ ꯐꯣꯂꯣ ꯑꯞ ꯆꯠꯄꯁꯦ ꯌꯥꯝ ꯐꯕ, ꯑꯗꯨꯒ ꯃꯤꯌꯥꯝꯗ ꯇꯝꯕ ꯌꯥꯝ ꯀꯥꯟꯅꯕ ꯂꯩꯕ꯫ ꯁꯤꯅ ꯀꯔꯤ ꯀꯥꯟꯅꯒꯦ ꯍꯥꯏ ꯀꯥꯟꯗ, ꯁꯨꯃꯥꯏꯅ ꯇꯧꯗꯅ ꯑꯔꯥꯟꯕ ꯇꯧꯕ ꯅꯨꯄꯥꯗꯣ, ꯆꯍꯤ 9ꯒꯤ ꯅꯨꯄꯤ ꯃꯆꯥ ꯑꯃ ꯁꯨꯃꯥꯏꯅ ꯇꯧꯗꯅ ꯃꯥꯅ, ꯑꯣꯔ ꯅꯠꯇ꯭ꯔꯒꯅ ꯃꯥꯅ ꯐꯨꯔꯝꯃꯦ, ꯃꯥꯅ ꯌꯩꯔꯝꯃꯦꯅ ꯍꯥꯏꯕ ꯄꯣꯠꯇꯣ, ꯑꯗꯨ ꯃꯗꯨ ꯆꯩꯔꯥꯛ ꯐꯪꯈ꯭ꯔꯦꯌꯦ꯫ ꯑꯣ, ꯃꯥꯒꯤ ꯆꯩꯔꯥꯛ ꯐꯪꯅꯕꯒꯤ ꯃꯇꯝ ꯉꯥꯏ ꯂꯩꯔꯦꯌꯦ꯫ ꯑꯣ, ꯀꯣꯔꯠꯇ ꯁꯨꯃꯥꯏꯅ ꯇꯧꯅ ꯐꯤꯕꯝ ꯑꯃ ꯁꯨꯃꯥꯏꯅ ꯇꯧꯅ ꯂꯩꯔꯦꯅ ꯍꯥꯏꯕ ꯄꯣꯠꯁꯦ ꯑꯩꯈꯣꯏꯅ ꯇꯝꯕ ꯀꯥꯟꯗꯨꯗ, ꯀꯩꯗꯧꯔꯦ? ꯄꯨꯂꯤꯁꯁꯨ ꯀꯩꯗꯧꯔꯦ? ꯃꯥꯒꯤ ꯊꯕꯛ ꯏꯪꯈꯥꯡꯗꯨ ꯊꯋꯥꯏ ꯌꯥꯎꯁꯟꯗ꯭ꯔꯦꯌꯦ ꯍꯥꯏꯔꯛꯑꯒꯗꯤ ꯃꯣꯏꯁꯨ, "ꯀꯩꯅꯣ ꯍꯥꯏꯔꯤꯁꯤꯕꯨ?" ꯑꯣꯏꯅ ꯃꯊꯛ ꯊꯣꯡꯕ ꯃꯌꯥꯝꯅꯁꯨ ꯑꯗꯨꯝ ꯄꯨꯛꯅꯤꯡ ꯃꯤꯠꯌꯦꯡ ꯆꯪꯉꯛꯏꯗꯅ, ꯃꯣꯏꯁꯨ ꯑꯗꯨꯝ ꯌꯥꯡꯁꯜꯂꯛꯏꯗꯅ ꯊꯕꯛꯁꯦ꯫ ꯑꯗꯨꯒꯤ ꯄꯣꯠꯅꯦꯕ ꯑꯩꯈꯣꯏꯅ ꯐꯣꯂꯣ ꯑꯞꯀꯤ ꯇꯉꯥꯏ ꯐꯗꯕ ꯂꯩꯌꯦꯅ ꯍꯥꯏꯔꯤꯁꯦ꯫ ꯑꯗꯨꯒ ꯑꯩꯈꯣꯏꯗ ꯍꯦꯟꯗꯤꯀꯦꯞ ꯑꯣꯏꯔꯤꯅ ꯀꯔꯤꯅꯣ ꯍꯥꯏ ꯇꯥꯔꯒꯗꯤ, ꯑꯩ ꯍꯧꯖꯤꯛ ꯍꯥꯏꯖꯔꯤꯗꯨꯅꯤꯀꯣ, ꯄꯥꯎꯃꯤꯗꯤ ꯌꯥꯝꯗꯦ꯫ ꯑꯩꯈꯣꯏꯒꯤ ꯈꯤꯇꯪ ꯂꯥꯏꯔꯕ ꯄ꯭ꯔꯦꯁ ꯑꯃꯗꯗꯤ ꯄꯥꯎꯃꯤ ꯃꯉꯥ ꯈꯛꯇꯪ ꯂꯩꯕ ꯌꯥꯎꯏ꯫ ꯄꯥꯎꯃꯤ ꯃꯉꯥꯗꯨꯅ ꯆꯤꯐ ꯃꯤꯅꯤꯁꯇꯔꯒꯤ ꯃꯥꯒꯤ ꯊꯧꯗꯣꯛ ꯋꯥꯊꯣꯛꯀꯤ ꯄ꯭ꯔꯣꯒ꯭ꯔꯥꯝꯕꯨ ꯆꯠꯀꯗ꯭ꯔꯥ, ꯑꯃꯕꯨ ꯆꯠꯀꯗ꯭ꯔꯥ, ꯁꯤꯒꯤ ꯃꯔꯛꯁꯤꯗ ꯂꯩꯊꯣꯛ ꯂꯩꯁꯤꯟ ꯇꯧꯔꯒ ꯁꯤꯒꯨꯝꯕ ꯑꯃ ꯆꯠꯄ ꯍꯥꯏꯕꯁꯦ, ꯐꯣꯂꯣ ꯑꯞ ꯆꯠꯄ ꯍꯥꯏꯕꯁꯦ ꯑꯋꯥꯕ ꯑꯃꯅꯦꯕ꯫ ꯌꯥꯝ ꯋꯥꯕꯖꯥꯠꯅꯤꯀꯣ꯫ ꯑꯉꯥꯡꯁꯤꯡꯁꯤꯗ ꯑꯩꯈꯣꯏꯅ ꯍꯥꯏꯕꯁꯨ ꯉꯝꯃꯛꯇꯕ ꯃꯇꯥꯡ ꯌꯥꯎꯔꯦꯕ꯫ ꯑꯗꯣ ꯑꯦꯅꯤꯋꯦ, ꯑꯩꯈꯣꯏ ꯍꯣꯠꯅꯅꯤ, ꯑꯩꯈꯣꯏ ꯑꯗꯨꯝ ꯍꯣꯠꯅꯕ ꯌꯥꯎꯏꯀꯣ꯫ ꯑꯗꯣ ꯁꯤꯗ ꯑꯩꯅ ꯑꯄꯤꯜ ꯑꯝꯇꯪ ꯇꯧꯅꯤꯡꯉꯤꯀꯣ, ꯁꯤ ꯃꯇꯥꯡꯁꯤꯗ, ꯐꯣꯂꯣ ꯑꯞ ꯆꯠꯄꯒꯤ ꯃꯇꯥꯡꯁꯦ꯫ ꯑꯩꯈꯣꯏꯒꯤ ꯋꯥꯔꯗ ꯂꯩꯀꯣ, then ꯅꯨꯄꯤꯒꯤꯗꯃꯛꯇ ꯊꯕꯛ ꯇꯧꯕꯤ ꯃꯌꯥꯝ ꯂꯩ, ꯑꯣꯔꯒꯅꯥꯏꯖꯦꯁꯟ ꯃꯌꯥꯝ ꯂꯩꯌꯦꯕꯀꯣ꯫ Then ꯑꯗꯒꯤꯗꯤ ꯅꯨꯄꯤꯒꯤ ꯉꯁꯥꯏꯒꯤ ꯑꯋꯥꯕ ꯇꯥꯔꯤꯕ ꯏꯃꯨꯡꯗꯣ, ꯐꯦꯃꯤꯂꯤꯁꯤꯡꯗꯣ, ꯑꯗꯨꯁꯨ ꯑꯗꯨꯝ ꯈꯪꯕꯤꯌꯣꯕꯀꯣ꯫ ꯑꯩꯈꯣꯏꯁꯦ ꯁꯤꯖꯤꯟꯅꯕꯤꯌꯣꯕ꯫ ꯉꯥꯏꯍꯥꯛꯇꯪ ꯐꯝꯃꯤꯟꯅꯁꯤꯕ, ꯄꯥꯎ ꯑꯃ ꯂꯩ, ꯁꯤꯝꯇꯪ ꯇꯧꯁꯤꯕ ꯍꯥꯏꯅ ꯄꯨꯂꯞ ꯑꯝꯇꯪ ꯄꯨꯟꯃꯤꯟꯅꯔꯒ ꯉꯁꯥꯏꯒꯤ ꯄꯣꯠꯁꯤ ꯃꯇꯝ ꯃꯇꯝꯒꯤ ꯄꯥꯎꯁꯤ ꯄꯤꯔꯒ ꯁꯤ ꯑꯝꯇꯪ ꯐꯣꯡꯁꯤ, ꯂꯩꯄꯥꯛꯀꯤ ꯏꯟꯇꯔꯦꯁꯇ ꯍꯥꯏꯔꯒꯗꯤ ꯄꯥꯎꯃꯤꯁꯤꯡꯁꯦ ꯂꯣꯏ ꯐꯣꯡꯅꯦꯕ, ꯂꯣꯏ ꯂꯥꯛꯀꯅꯦꯕ꯫ ꯑꯩꯈꯣꯏꯅ ꯆꯠꯂꯨꯔ ꯊꯤꯔꯨꯔꯗꯤ ꯂꯩꯔꯝꯗꯦꯒ, ꯎꯅꯕ ꯐꯪꯗꯦꯒ, ꯊꯕꯛ ꯆꯠꯈꯤꯒ, ꯁꯤꯒꯨꯝꯕ ꯃꯌꯥꯝ ꯍꯥꯏꯌꯦꯕ꯫ ꯑꯗꯨꯅ ꯀꯩ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯑꯣꯔ ꯅꯠꯇ꯭ꯔꯒꯅ ꯋꯥꯔꯗꯀꯨꯝꯕ ꯑꯃꯅ ꯊꯧꯗꯥꯡ ꯂꯧꯕꯤꯔꯣꯕꯀꯣ, ꯁꯤꯒꯨꯝꯕ ꯀꯦꯁ ꯑꯃ ꯄꯦꯟꯗꯤꯡꯗ ꯂꯩꯔꯦ, ꯀꯃꯥꯏꯅ ꯇꯧꯒꯦ, ꯅꯣꯏ ꯀꯩ ꯀꯩ ꯐꯣꯡꯕ ꯌꯥꯒꯦ, ꯗꯥꯇꯥꯁꯤꯗ ꯂꯣꯏ ꯂꯩꯔꯦ, ꯑꯃ ꯇꯧꯔꯦ, ꯁꯨꯃꯥꯏꯅ ꯁꯤꯒꯨꯝꯕꯒꯤ ꯊꯧꯗꯥꯡꯁꯦ ꯂꯧꯕꯤꯌꯣꯕ꯫ ꯃꯗꯨꯗ ꯑꯩꯈꯣꯏꯅ ꯐꯣꯡꯗꯦꯅ ꯍꯥꯏꯌꯣꯕꯀꯣ, ꯑꯩ ꯃꯗꯨꯒꯤ ꯔꯦꯁꯄꯣꯟꯁꯤꯕꯤꯂꯤꯇꯤꯗ ꯑꯩ ꯂꯧꯖꯒꯦꯕ, ꯑꯩꯒꯤꯗꯤ ꯐꯣꯡꯖꯒꯦꯕ꯫ ꯑꯗꯨꯅ ꯑꯩꯈꯣꯏꯗ ꯉꯥꯛꯇꯗꯤ ꯏꯟꯁꯤꯟꯕꯤꯔꯅꯣꯕꯀꯣ, ꯑꯩꯈꯣꯏꯁꯨ ꯐꯣꯡꯗꯤ ꯌꯥꯝ ꯐꯣꯡꯅꯤꯡꯕ, ꯉꯝꯗꯕꯅꯦꯕ ꯇꯧꯔꯤꯁꯦ꯫ ꯂꯩꯇꯕꯅꯤꯅ, ꯂꯥꯏꯔꯕꯅꯤꯅ ꯄ꯭ꯔꯦꯁꯁꯤꯡꯁꯦ ꯑꯩꯈꯣꯏ ꯄꯥꯎꯃꯤ ꯃꯌꯥꯝ ꯉꯁꯥꯏꯗꯨꯅꯤꯀꯣ, ꯌꯥꯝ ꯊꯝꯕꯁꯨ ꯉꯝꯗꯦꯕꯀꯣ꯫ ꯊꯝꯕ ꯉꯝꯗꯕꯅꯤꯅ ꯈꯔꯈꯛ ꯂꯩꯕꯁꯤꯅ ꯀꯣꯏꯆꯦꯟ ꯆꯦꯟꯕ ꯍꯥꯏꯁꯤ ꯌꯥꯝ ꯋꯥꯏꯑꯦꯕ꯫ ꯑꯗꯒꯤꯗꯤ ꯑꯇꯣꯞꯄ ꯑꯃꯅ ꯑꯃꯨꯛ ꯌꯦꯡꯁꯦꯕꯀꯣ꯫ ꯄꯥꯎꯃꯤꯁꯤꯡꯁꯤ ꯄ꯭ꯔꯦꯁ ꯑꯃꯗ ꯌꯥꯎꯔꯤꯁꯤ ꯃꯥꯗꯤ ꯃꯄꯨꯟꯁꯤ ꯆꯨꯞꯄ ꯄꯥꯎꯃꯤ ꯑꯣꯏꯗꯧꯁꯨ ꯅꯠꯇꯦ꯫ ꯑꯩꯈꯣꯏ ꯄꯥꯎꯃꯤ ꯑꯣꯏꯔꯒꯦꯅ ꯊꯣꯔꯛꯄꯗꯤ ꯌꯥꯝ ꯄꯣꯟꯇꯦꯕ꯫ ꯃꯇꯝ ꯈꯔꯒꯤ ꯑꯗꯨꯝ ꯑꯣꯏꯔꯝꯃꯒ, ꯑꯣꯏꯔꯝꯕꯒꯤ, ꯑꯗꯨꯒ ꯑꯇꯣꯞꯄ ꯁꯤꯟꯐꯝ ꯑꯃ ꯄꯥꯏꯔꯀꯥꯟꯗ ꯑꯗꯨꯅ ꯐꯩꯌꯦꯅ ꯆꯠꯈꯤꯕ ꯃꯌꯥꯝ ꯌꯥꯎꯋꯦꯕꯀꯣ꯫ ꯑꯗꯒꯤꯗꯤ ꯉꯁꯥꯏꯒꯤ ꯑꯩꯒꯤ ꯄ꯭ꯔꯦꯁꯇ ꯌꯥꯎꯔꯝꯕ ꯑꯉꯥꯡ ꯑꯃ ꯍꯥꯏꯔꯁꯦꯕ, ꯆꯍꯤ 3 ꯊꯕꯛ ꯇꯧꯔꯝꯕꯅꯤ꯫ ꯑꯗꯨꯒ ꯍꯧꯖꯤꯛꯀꯤ ꯅꯨꯄꯤ ꯑꯉꯥꯡꯒꯤ ꯁꯤꯒꯤ ꯃꯇꯥꯡꯗ ꯃꯥꯅ ꯄꯥꯎꯁꯦ ꯄꯥꯏꯔꯝꯕꯅꯤ꯫ ꯑꯗꯒꯤꯗꯤ ꯃꯥꯁꯦ ꯇꯣꯛꯈ꯭ꯔꯦ꯫ ꯇꯣꯛꯈ꯭ꯔꯀꯥꯟꯗ ꯉꯁꯥꯏꯒꯤ ꯀꯔꯤ ꯊꯧꯗꯣꯛ ꯊꯣꯛꯈꯤꯒꯦ, ꯀꯔꯤ ꯀꯔꯤ ꯄꯥꯏꯔꯝꯒꯦ, ꯃꯥꯅ ꯀꯔꯤ ꯀꯔꯤ ꯄꯥꯏꯔꯝꯒꯦ, ꯀꯔꯤ ꯀꯔꯤ ꯃꯃꯥꯡꯗ ꯀꯔꯤ ꯀꯔꯤ ꯂꯩꯈꯤꯒꯦꯁꯦ ꯑꯅꯧꯕ ꯄꯥꯎꯃꯤ ꯑꯣꯏꯅ ꯆꯪꯉꯛꯄꯗꯨꯅ ꯈꯪꯗꯦ, ꯎꯗꯦ꯫ ꯎꯗꯕꯅꯤꯅ ꯀꯗꯥꯏꯗꯅꯣ ꯐꯣꯂꯣ ꯑꯞ ꯆꯠꯇꯣꯏꯁꯦ, ꯀꯗꯥꯏꯋꯥꯏꯗꯅꯣ? ꯐꯣꯂꯣ ꯑꯞ ꯍꯥꯏꯁꯦ ꯀꯗꯥꯏꯋꯥꯏꯗꯅꯣ? ꯐꯣꯂꯣ ꯑꯞ ꯍꯥꯏꯗꯨꯗꯤ ꯉꯁꯥꯏ ꯄꯥꯏꯔꯤꯕ ꯃꯤꯗꯨꯅ ꯁꯤꯒꯨꯝꯕ ꯑꯃ ꯂꯩ, ꯁꯨꯃꯥꯏꯅ ꯇꯧꯅ ꯁꯤ ꯌꯧꯈ꯭ꯔꯕꯅꯤ, ꯑꯗꯨꯗꯤ ꯁꯨꯃꯥꯏꯅ ꯐꯣꯡꯕ ꯌꯥꯏ ꯍꯥꯏꯕ ꯊꯧꯗꯣꯛ ꯋꯥꯊꯣꯛ ꯃꯌꯥꯝꯗꯨ ꯃꯉꯣꯟꯗ ꯂꯣꯏ ꯂꯩꯍꯧꯗꯣꯏꯅꯦꯕꯀꯣ꯫ ꯑꯗꯨꯗꯤ ꯄꯥꯎꯃꯤ ꯑꯣꯏꯈꯤꯗ꯭ꯔꯦꯕ꯫ ꯑꯗꯨꯅ ꯁꯤꯒꯨꯝꯕ ꯃꯌꯥꯝꯁꯤꯡꯁꯦ ꯊꯣꯛꯇꯅꯕꯒꯤꯗꯃꯛꯇꯅꯦꯕ ꯑꯩꯅ ꯉꯁꯥꯏ ꯍꯥꯏꯖꯔꯤꯗꯣ꯫ ꯀꯩꯗꯧꯔꯦ? ꯋꯥꯔꯗ ꯀꯨꯝꯕꯅ ꯊꯧꯗꯥꯡ ꯑꯝꯇꯪ ꯂꯧꯕꯤꯌꯨ꯫ ꯑꯗꯨꯒ ꯃꯇꯝ ꯃꯇꯝꯒꯤ ꯑꯩꯈꯣꯏ ꯆꯌꯣꯜꯒꯤ ꯑꯣꯏꯕꯤꯒꯦꯔꯥ, ꯑꯃ ꯑꯣꯏꯒꯦꯔꯥ, ꯀꯦꯁ ꯀꯦꯁꯇꯨꯒꯤ ꯃꯇꯨꯡ ꯏꯟꯅ ꯑꯗꯨꯝ ꯃꯇꯦꯡ ꯄꯥꯡꯕꯤꯌꯣꯕꯀꯣ꯫ ꯑꯩꯅ ꯉꯁꯥꯏ ꯍꯥꯏꯖꯔꯤꯗꯨꯅꯤ, ꯋꯥꯔꯗ ꯍꯥꯏꯕꯁꯤ ꯀꯩꯅꯣ ꯍꯥꯏ ꯀꯥꯟꯗ ꯉꯁꯥꯏꯒꯤ ꯅꯨꯄꯤ ꯑꯉꯥꯡꯒꯤꯗꯃꯛꯇ ꯊꯕꯛ ꯇꯧꯕ ꯀꯥꯡꯕꯨ ꯑꯃꯅꯦꯁꯦ ꯑꯩꯈꯣꯏꯅ ꯑꯗꯨꯝ ꯈꯪꯉꯒ ꯂꯥꯛꯄ ꯄꯣꯠ ꯑꯃꯅꯤ꯫ ꯃꯣꯏꯗꯒꯤ ꯑꯩꯈꯣꯏꯒꯤ ꯀꯩꯅꯣꯒꯤ ꯗꯥꯇꯥ ꯃꯌꯥꯝ ꯂꯧꯈꯠꯂꯀꯥꯟꯗ ꯑꯩꯈꯣꯏꯅ ꯐꯣꯡꯉꯛꯏꯅꯦꯕꯀꯣ꯫ ꯑꯗꯨꯒ ꯃꯣꯏꯒꯨꯝꯕꯒꯤ ꯀꯩꯅꯣꯁꯦ, ꯇꯧꯕꯤꯃꯜꯁꯦ, ꯃꯣꯏꯅ ꯍꯣꯠꯅꯔꯤꯕ ꯃꯌꯥꯝꯁꯦ ꯑꯩꯈꯣꯏꯅ ꯁꯛ ꯈꯪꯖꯩꯌꯦꯕ, ꯀꯥꯎꯕꯁꯨ ꯌꯥꯗꯦꯕꯀꯣ꯫ ꯑꯗꯨꯅꯅꯦꯕ ꯁꯤ ꯑꯩꯈꯣꯏꯅ ꯍꯥꯏꯖꯔꯤꯁꯦ꯫ ꯁꯤꯒꯨꯝꯕ ꯊꯧꯗꯥꯡꯁꯤ ꯑꯝꯇꯪ ꯍꯥꯞꯆꯤꯟꯕꯤꯌꯣꯕ, ꯑꯗꯨꯒ ꯐꯣꯂꯣ ꯑꯞ ꯍꯥꯏꯕꯗꯨ ꯂꯥꯛꯀꯅꯦꯕ꯫ ꯁꯤ ꯃꯇꯥꯡꯗ ꯐꯣꯂꯣ ꯑꯞꯁꯦ ꯑꯗꯨꯝ ꯁꯣꯏꯗꯅ ꯄꯤꯕ ꯉꯝꯅꯤ꯫ ꯑꯗꯨꯒ ꯖꯁꯇꯤꯁꯇ, ꯑꯗꯒꯤꯗꯤ then ꯑꯩꯈꯣꯏꯒꯤ ꯀꯩꯅꯣ, ꯀꯔꯤ ꯍꯥꯏꯇꯥꯔꯦ, ꯃꯌꯥꯏ ꯀꯥꯕ ꯅꯨꯄꯥ ꯃꯌꯥꯝꯁꯤꯡꯗ, ꯑꯍꯜ ꯂꯃꯟꯁꯤꯡꯗ, ꯃꯤ ꯃꯌꯥꯝꯁꯤꯡꯗ ꯃꯗꯨꯒꯤ ꯏꯊꯤꯜ ꯄꯤꯕ ꯉꯝꯅꯦꯕ꯫ ꯅꯣꯏ ꯇꯧꯅꯨꯀꯣ, ꯌꯥꯗꯕꯅꯤꯀꯣ ꯍꯥꯏꯅ꯫ ꯍꯧꯖꯤꯛꯇꯤ ꯂꯣꯁꯤ ꯌꯥꯝ ꯃꯄꯥꯡꯒꯜ ꯀꯜꯂꯦ, ꯑꯗꯒꯤ ꯁꯣꯁꯦꯜ ꯃꯦꯗꯤꯌꯥꯁꯨ ꯃꯄꯥꯡꯒꯜ ꯌꯥꯝ ꯀꯜꯂꯦ꯫ ꯃꯌꯥꯝꯅꯗꯤ ꯍꯥꯏꯅꯦꯕꯀꯣ, ꯉꯁꯥꯏꯒꯤ ꯅꯍꯥꯟꯋꯥꯏ ꯊꯣꯛꯑꯝꯕ ꯊꯧꯗꯣꯛ ꯋꯥꯊꯣꯛ ꯃꯌꯥꯝꯁꯤꯒ ꯅꯨꯄꯤ ꯑꯉꯥꯡꯗ ꯑꯣꯠꯄꯒꯤ ꯊꯧꯗꯣꯛꯁꯦ ꯍꯧꯖꯤꯛꯇꯤ ꯄꯪꯍꯦꯟꯗ ꯍꯦꯟꯒꯠꯂꯦ, ꯌꯥꯝ ꯌꯥꯝ ꯍꯦꯟꯒꯠꯂꯦꯅ ꯃꯌꯥꯝ ꯍꯥꯏꯔꯝꯒꯅꯦꯕꯀꯣ꯫ ꯑꯗꯣ ꯅꯨꯡꯁꯥ ꯊꯤꯕꯤꯒꯅꯨ, ꯀꯩꯁꯨ ꯌꯥꯝꯅ ꯍꯦꯟꯒꯠꯄ ꯅꯠꯇꯦ꯫ ꯑꯩꯅ ꯈꯪꯉꯤ, ꯑꯩꯅ ꯊꯥꯖꯩ꯫ ꯀꯩꯅꯣ ꯍꯥꯏꯀꯥꯟꯗ ꯑꯩꯈꯣꯏ ꯃꯤꯁꯤꯡ ꯍꯦꯟꯒꯠꯂꯛꯏ꯫ ꯑꯗꯒꯤꯗꯤ ꯃꯤꯁꯤꯡ ꯍꯦꯟꯒꯠꯂꯛꯏꯀꯣ, ꯃꯤꯁꯤꯡ ꯍꯦꯟꯒꯠꯂꯛꯄꯒꯤ ꯃꯇꯨꯡ ꯏꯟꯅ ꯀ꯭ꯔꯥꯏꯝ ꯈꯔ ꯑꯗꯨꯝ ꯍꯦꯟꯒꯠꯄ ꯍꯥꯏꯁꯦ ꯍꯧꯅꯕꯤꯅꯦꯕ꯫ ꯍꯥꯟꯅꯗꯤ ꯀꯩꯗꯧꯔꯦ, ꯉꯁꯥꯏꯒꯤ ꯁꯤꯒꯨꯝꯕ ꯊꯧꯗꯣꯛ ꯋꯥꯊꯣꯛꯁꯤꯡꯁꯤ ꯂꯥꯛꯀꯥꯟꯗ ꯏꯀꯥꯏꯅꯩꯌꯦꯕ꯫ ꯃꯃꯥ ꯃꯄꯥ ꯑꯣꯏꯕꯁꯤꯡꯅ ꯃꯆꯥꯗ, "ꯑꯦ, ꯇꯨꯃꯤꯟ ꯂꯩꯌꯨ, ꯑꯗꯨꯝꯕ ꯋꯥꯕ ꯉꯥꯡꯅꯨ, ꯃꯄꯥꯟ ꯊꯣꯛꯀꯅꯨ, ꯍꯥꯏꯅ ꯐꯥꯖꯤꯜꯂ ꯊꯝꯃꯦꯕ꯫ ꯍꯧꯖꯤꯛꯇꯤ ꯅꯨꯄꯤꯁꯤꯡꯁꯦ ꯋꯥꯈꯜ ꯂꯣꯏ ꯂꯥꯛꯑꯦꯕ꯫ ꯂꯥꯛꯑꯀꯥꯟꯗ ꯐꯛ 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 ꯀꯥꯞꯊꯣꯛꯑꯦꯕ꯫ ꯁꯣꯁꯤꯌꯦꯜ ꯃꯦꯗꯤꯌꯥꯗ ꯀꯥꯞꯊꯣꯛꯑꯦ, ꯀꯝꯄ꯭ꯂꯦꯟ ꯍꯦꯟꯒꯠꯂꯛꯑꯦꯕ꯫ ꯑꯗꯨꯅ ꯀ꯭ꯔꯥꯏꯝꯒꯤ, ꯅꯨꯄꯤ ꯑꯉꯥꯡꯒꯤ ꯀꯦꯁ ꯃꯌꯥꯝꯁꯤꯡꯁꯤ, ꯀ꯭ꯔꯥꯏꯝ ꯃꯌꯥꯝꯁꯤꯡꯁꯦ ꯌꯥꯝ ꯋꯥꯡꯕꯣꯏ ꯅꯤꯡꯕꯩ ꯋꯥꯅꯦꯕꯀꯣ꯫ ꯅꯍꯥꯟꯋꯥꯏꯁꯨ ꯑꯗꯨꯝ ꯊꯣꯛꯇꯕ ꯅꯠꯇꯦꯕ, ꯑꯗꯨꯝ ꯊꯣꯛꯏꯕꯅꯦꯕ ꯁꯦ ꯊꯧꯗꯣꯛꯁꯤꯡꯁꯦ꯫ ꯑꯗꯨꯅ ꯍꯧꯖꯤꯛꯇ ꯎꯔꯛꯏꯁꯤꯗꯤ ꯑꯇꯩ ꯅꯠꯇꯦ, ꯑꯩꯈꯣꯏꯒꯤ ꯁꯣꯁꯤꯌꯦꯜ ꯃꯦꯗꯤꯌꯥ ꯃꯄꯥꯡꯒꯜ ꯀꯜꯂꯛꯄ, ꯅꯨꯄꯤꯁꯤꯡꯗ ꯏꯝꯄꯥꯋꯔ ꯇꯧꯕ, ꯃꯣꯏꯒꯤ ꯋꯥꯈꯜꯁꯦ ꯃꯄꯨꯡ ꯐꯥꯔꯛꯄ ꯃꯌꯥꯝꯗꯣ, ꯑꯗꯨꯅ ꯃꯣꯏꯗ, "ꯑꯩ ꯀꯩꯗꯧꯅ ꯏꯖꯠ ꯃꯥꯡꯗꯣꯏꯅꯣ? ꯑꯗꯨꯅ ꯃꯥꯕꯨ ꯆꯩꯔꯥꯛ ꯄꯤꯅꯤꯡꯕꯣꯏꯗꯤ ꯑꯩꯗꯤ ꯂꯦꯝ ꯊꯥꯔꯣꯏꯅ" ꯃꯣꯏꯅ ꯊꯋꯥꯏ ꯌꯥꯎꯔꯛꯄ ꯃꯌꯥꯝꯁꯦ, ꯃꯁꯤ ꯀꯅꯥꯅꯅꯣ ꯍꯥꯏꯔꯀꯥꯟꯗꯤ ꯋꯥꯔꯗꯀꯨꯝꯕ ꯀꯥꯡꯕꯨ ꯑꯃꯅ ꯊꯣꯛꯄꯤꯔꯛꯄꯗꯒꯤꯅꯦꯅ ꯑꯩ ꯁꯨꯃꯥꯏꯅ ꯊꯝꯖꯒꯦ꯫